ꯍꯥꯏ ꯃꯌꯥꯝ, ꯒꯨꯗ ꯃꯣꯔꯅꯤꯡ꯫ ꯉꯁꯤꯗꯤ ꯑꯩꯒꯤ ꯍꯪꯒꯥꯝꯁꯦ ꯅꯍꯥꯟꯗꯤ ꯏꯅꯦꯝꯕꯣꯛ ꯆꯠꯄꯗ ꯈꯔꯕꯨꯗꯤ ꯍꯥꯞꯈ꯭ꯔꯦ, ꯃꯥ ꯂꯥꯛꯑꯝꯕꯗꯨꯁꯨ ꯆꯥꯕ ꯅꯪꯈꯤꯗ꯭ꯔꯦ꯫ ꯑꯗꯨꯅ ꯑꯩ ꯍꯪꯒꯥꯝꯁꯦ ꯉꯁꯤꯗꯤ ꯂꯣꯏ ꯐꯨꯛꯇꯠꯂꯅꯤ, ꯂꯤꯔꯦꯕ, ꯍꯥꯏꯗꯤ ꯂꯤꯁꯜꯂꯛꯇꯔꯦꯕ꯫ ꯃꯈꯣꯡ ꯃꯈꯣꯡꯗꯕꯨꯗꯤ ꯃꯌꯥꯝ ꯁꯧꯒꯠꯂꯛꯏ, ꯑꯗꯨꯁꯨ ꯉꯁꯤꯗꯤ ꯄꯥꯝꯕꯤ ꯑꯣꯏꯅ ꯐꯨꯛꯇꯠꯂꯅꯤ꯫ ꯑꯗꯨꯝ ꯄꯥꯝꯃꯨ ꯄꯥꯝꯃꯨꯅ ꯆꯥꯗꯕ, ꯄꯥꯝꯃꯨ ꯄꯥꯝꯃꯨꯕꯁꯨ ꯅꯠꯇꯕ, ꯃꯇꯝ ꯂꯩꯈꯤꯗꯕ ꯍꯥꯏꯇꯥꯔꯦ ꯍꯪꯒꯥꯝꯁꯦ ꯆꯥꯕꯒꯤꯅꯦ꯫ ꯑꯗꯨꯅ ꯉꯁꯤꯗꯤ ꯌꯦꯡꯉꯨꯁꯤ, ꯃꯈꯣꯡꯁꯤꯗꯗꯤ ꯑꯦꯛꯗꯝ ꯁꯧꯅ ꯍꯧꯒꯠꯂꯛꯏ꯫ ꯑꯗꯨꯁꯨ ꯑꯗꯨꯝ ꯊꯝꯃꯗꯤ ꯍꯥꯎꯔꯔꯣꯏ꯫ ꯃꯈꯣꯡꯒꯁꯦ ꯈꯣꯝꯒꯠꯄꯤꯗ꯭ꯔꯕꯅꯦ ꯑꯩꯅ, ꯁꯦ ꯐꯨꯛꯇꯣꯛꯑꯒꯦ ꯍꯥꯏꯅ꯫ ꯉꯁꯤꯗꯤ ꯕꯖꯥꯔ ꯅꯨꯃꯤꯠꯅꯤ, ꯉꯥ ꯂꯩꯔꯒ ꯀꯥꯡꯁꯣꯏ ꯊꯣꯡꯖꯤꯜꯂꯅꯤ꯫ ꯉꯥꯒꯗꯤ ꯊꯣꯡꯉꯔꯣꯏ, ꯉꯥꯒ ꯍꯪꯒꯥꯝꯒꯗꯤ ꯊꯣꯡꯉꯔꯣꯏꯕ꯫ ꯑꯗꯨꯗꯤ ꯂꯤꯔꯕꯅꯤꯅ ꯍꯦꯟꯖꯟꯅ ꯍꯥꯎꯕ꯭ꯔꯥ ꯍꯥꯎꯔꯣꯏꯗ꯭ꯔꯗꯤ ꯈꯪꯗꯦ꯫ ꯑꯗꯨꯅ ꯀꯥꯡꯁꯣꯏ ꯑꯣꯏꯅ ꯑꯗꯨꯝ ꯆꯥꯔꯒꯦ꯫ ꯉꯥ ꯃꯇꯨꯝ ꯑꯃ ꯍꯥꯞꯆꯤꯜꯂꯒ, ꯇꯤꯜꯍꯧ ꯀꯩꯀꯩ ꯁꯣꯏꯖꯤꯜꯂꯒ ꯀꯥꯡꯁꯣꯏ ꯑꯣꯏꯅ ꯆꯥꯔꯦ ꯉꯁꯤꯗꯤ꯫ ꯏꯃꯥ, ꯁꯤ ꯀꯩꯅꯣ ꯑꯃ ꯊꯣꯛꯂꯛꯏꯁꯦ ꯌꯦꯡꯉꯨ, ꯆꯔꯥ ꯑꯃꯃꯨꯛ꯫ ꯃꯀ꯭ꯂꯥꯛꯇꯤ ꯏꯁꯥꯡ ꯁꯥꯡꯉꯦ, ꯑꯣꯏꯒꯗ꯭ꯔꯥ ꯑꯣꯏꯔꯣꯏꯗ꯭ꯔꯥ ꯈꯪꯗꯦ꯫ ꯁꯤꯁꯦ ꯑꯗꯨꯝ ꯊꯥꯖꯤꯟꯒꯦ꯫ ꯊꯥꯖꯤꯜꯂ ꯑꯣꯏꯔꯦ, ꯑꯣꯏꯔꯦ, ꯑꯣꯏꯔꯦ꯫ ꯍꯧꯖꯤꯛꯁꯨ ꯃꯃꯥꯡꯗ ꯑꯩꯅ ꯃꯔꯨ ꯐꯨꯛꯈꯤꯕꯒꯤꯅꯦ, ꯍꯥꯏꯗꯤ ꯃꯥꯒꯤ ꯃꯄꯥꯟ ꯀꯩꯅꯣ ꯇꯧꯕꯗꯣ, ꯃꯔꯨꯗꯣ ꯂꯧꯈꯤꯕꯒꯤ ꯃꯔꯨ ꯈꯔ ꯁꯥꯏꯠ ꯁꯥꯏꯠꯇ ꯇꯥ ꯂꯩꯍꯧꯕꯗꯨꯅꯅꯦ, ꯆꯔꯥꯁꯦ ꯐꯖꯅ ꯑꯃꯨꯛ ꯊꯣꯛꯂꯛꯏ꯫ ꯁꯣꯝꯗꯁꯨ ꯑꯍꯨꯝ ꯃꯔꯤ ꯑꯃꯈꯛꯀ ꯂꯩꯔꯤ꯫ ꯑꯗꯨꯒ ꯁꯤꯁꯦ ꯃꯀ꯭ꯂꯥꯛꯀꯗꯤ ꯏꯁꯥꯡ ꯁꯥꯡꯉꯦ, ꯑꯣꯏꯒꯗ꯭ꯔꯥ ꯑꯣꯏꯔꯣꯏꯗ꯭ꯔꯥ ꯈꯪꯗꯦ꯫ ꯑꯗꯨꯒ ꯁꯤꯁꯦ ꯀꯥꯡꯁꯣꯏ ꯐꯖꯅ ꯊꯣꯡꯖꯤꯜꯂꯕ ꯑꯁꯤꯃꯈꯛꯀ ꯂꯩꯔꯤ, ꯐꯨꯛꯇꯠꯂꯅꯤ꯫ ꯑꯁꯤꯗꯤ ꯄꯦꯔꯦꯕꯨ ꯊꯣꯛꯂꯛꯑꯦ ꯌꯦꯡꯉꯨ ꯃꯇꯣꯟꯁꯦ꯫ ꯁꯤꯡꯖꯨꯒ ꯆꯥꯔꯗꯤ ꯑꯃꯈꯛꯇꯪꯁꯤꯅ ꯀꯩꯗꯧꯅꯤ? ꯃꯥꯒ ꯂꯩꯔꯗꯤꯀꯣ ꯃꯇꯣꯟꯁꯦ ꯊꯦꯛꯑꯒ ꯆꯥꯛꯇ ꯉꯥꯟꯕꯤꯔꯗꯤ ꯑꯉꯥꯟꯕꯁꯦ ꯆꯥꯖꯒꯗꯕ꯫ ꯑꯗꯣ ꯑꯩꯗꯤ ꯑꯉꯥꯟꯕꯒꯁꯦ ꯀꯌꯥ ꯆꯥꯅꯤꯡꯗꯦꯕ, ꯑꯗꯨꯅ ꯁꯨꯝ ꯐꯨꯛꯇꯠꯈ꯭ꯔꯅꯤ꯫ ꯃꯈꯣꯡꯁꯤꯗ ꯌꯥꯝ ꯁꯧ ꯁꯥꯅ ꯍꯧꯒꯠꯂꯛꯏꯁꯦ ꯌꯦꯡꯉꯨ꯫ ꯍꯥꯏꯗꯤ ꯐꯖꯅ ꯉꯧꯊꯣꯛꯑꯒ, ꯍꯥꯏꯗꯤ ꯈꯥꯡꯗ ꯑꯃꯨꯛ ꯀꯥꯎ ꯀꯥꯎ ꯉꯧꯊꯣꯛꯑꯒ ꯊꯣꯡꯗ꯭ꯔꯗꯤ ꯍꯥꯏꯕ ꯈꯤꯇꯪ ꯈꯥꯆꯣꯛ ꯇꯧꯒꯗ꯭ꯔꯥ ꯈꯪꯗꯦ ꯍꯪꯒꯥꯝꯁꯦ꯫ ꯑꯩꯅ ꯑꯗꯨꯝ ꯈꯟꯕꯩ ꯋꯥꯔꯤꯅꯤ꯫ ꯍꯥꯏꯗꯤ ꯅꯧꯇ꯭ꯔꯤꯛ ꯅꯧꯕꯗꯨ ꯑꯣꯏꯗꯔꯦꯕ꯫ ꯅꯍꯥꯟ ꯃꯃꯥꯡꯗ ꯃꯥꯅ ꯆꯥꯈꯤꯕ ꯃꯇꯝꯗꯨꯗꯤ ꯅꯧꯔꯤꯕꯅꯤꯅꯅꯦ꯫ ꯁꯣꯝꯗꯁꯨ ꯆꯔꯥꯁꯨ ꯈꯔ ꯍꯧꯔꯛꯏ, ꯁꯤꯗꯁꯨ ꯆꯔꯥ ꯑꯃꯈꯛ ꯂꯩ, ꯐꯖꯕ ꯆꯔꯥ ꯑꯃꯈꯛ ꯂꯩꯔꯦ ꯌꯦꯡꯉꯨ꯫ ꯁꯤ ꯊꯥꯖꯤꯜꯂꯝꯃꯒꯦ ꯁꯤꯁꯨ꯫ ꯁꯤꯅ ꯑꯣꯏꯔꯗꯤ ꯑꯣꯏꯔꯦ, ꯑꯣꯏꯗ꯭ꯔꯗꯤ ꯑꯣꯏꯗ꯭ꯔꯦ꯫ ꯑꯣꯏꯔꯗꯤ ꯃꯥ ꯂꯥꯛ ꯃꯇꯝꯗ ꯆꯥꯖꯕ ꯍꯥꯏꯅꯤ꯫ ꯍꯪꯒꯥꯝꯒꯁꯦ ꯑꯩꯗꯤ ꯍꯥꯟꯅ ꯄꯤꯛꯏꯉꯩꯗ ꯆꯥꯅꯤꯡꯉꯝꯗꯦ, ꯍꯧꯖꯤꯛꯁꯨ ꯌꯥꯝ ꯀꯌꯥ ꯍꯦꯟꯅ ꯆꯥꯅꯤꯡꯗꯦꯗ, ꯑꯗꯨꯑꯣꯏꯁꯨ ꯂꯩꯔꯕꯅꯤꯅꯀꯣ ꯊꯣꯡꯗꯣꯛꯑꯒꯦ꯫ ꯑꯉꯥꯡ ꯑꯅꯤꯁꯨ ꯑꯩꯅ ꯅꯍꯥꯟꯗꯒꯤ ꯀꯥꯡꯁꯣꯏꯒ ꯍꯋꯥꯏ ꯊꯣꯡꯕꯒ ꯆꯝꯐꯨꯠ ꯄꯤꯖꯃꯟꯗꯅꯕ ꯃꯣꯏ ꯑꯅꯤꯁꯨ ꯀꯩꯕꯨꯗꯤ ꯍꯥꯏꯗꯤ, ꯖꯍꯥ ꯊꯣꯡꯉꯒ ꯑꯣꯝꯂꯦꯠ ꯌꯥꯎꯈ꯭ꯔꯗꯤ ꯃꯣꯏ ꯑꯅꯤꯗꯤ ꯑꯗꯨꯝ ꯌꯥꯔꯦ꯫ ꯑꯗꯨꯏꯁꯨ ꯉꯁꯤꯗꯤ ꯁꯤ ꯀꯥꯡꯁꯣꯏ ꯊꯣꯡꯖꯤꯜꯂꯒ ꯉꯥ ꯂꯩꯔꯛꯑꯒꯦ꯫ ꯑꯗꯨꯒ ꯊꯣꯡꯉꯒꯦ ꯉꯁꯤ꯫ ꯊꯣꯡꯕ ꯍꯥꯏꯗꯤ ꯀꯥꯡꯁꯣꯏ ꯇꯧꯗꯣꯏꯅꯤꯗ꯫ ꯀꯥꯡꯁꯣꯏ ꯑꯣꯏꯔꯒꯅ ꯈꯔ ꯆꯥꯅꯤꯡꯕꯒꯤꯀꯣ ꯑꯩꯅ꯫ ꯑꯗꯣ ꯃꯅꯥꯁꯦ ꯑꯅꯧꯕꯁꯨ ꯌꯥꯎꯔꯤ꯫ ꯑꯗꯨꯒ ꯁꯤ ꯑꯅꯤꯁꯤꯅ ꯆꯔꯥ ꯋꯥꯠꯂꯤ ꯃꯣꯏ ꯑꯅꯤ꯫ ꯑꯩꯗꯤ ꯆꯥ ꯊꯛ ꯂꯣꯏꯔ ꯃꯊꯛ ꯀꯥꯔꯕꯅꯤ꯫ ꯃꯣꯏ ꯑꯅꯤ ꯇꯟꯒ ꯀꯥꯡꯉꯧꯒ ꯆꯥꯔꯤꯅꯤ꯫ ꯄꯔꯨꯒꯤ ꯑꯦꯛꯇꯤꯡ ꯌꯦꯡꯉꯨ, ꯚꯤꯗꯤꯑꯣ ꯀꯥꯞꯄꯦ ꯍꯥꯏꯕꯗ ꯃꯤꯠꯆꯤꯒ ꯈꯠꯆꯜꯂꯛꯇꯅ꯫ ꯑꯁꯤꯒ ꯆꯥꯏꯔꯤ ꯃꯌꯥꯝ ꯌꯦꯡꯉꯨ꯫ ꯄꯔꯨꯒꯤ ꯁ꯭ꯀꯨꯜ ꯍꯥꯡꯉꯛꯇꯣꯔꯦ, ꯃꯥꯒꯤ ꯍꯣꯝꯋꯥꯔꯛ ꯁ꯭ꯀꯨꯜꯒꯤ ꯃꯌꯥꯝ ꯄꯤꯊꯔꯛꯑꯦꯕꯀꯣ, ꯁꯝꯃꯔ ꯚꯦꯀꯦꯁꯟꯒꯤ, ꯚꯦꯀꯦꯁꯟ ꯍꯣꯂꯤꯗꯦꯒꯤ꯫ ꯑꯗꯨꯁꯤꯡꯗꯣ ꯇꯧꯔꯝꯕꯅꯤ꯫ ꯑꯗꯨꯒ ꯍꯪꯒꯥꯝꯁꯦ ꯁꯤ ꯂꯩꯔꯦ꯫ ꯑꯗꯨꯒ ꯑꯩꯒꯤ ꯏꯗꯣꯝꯆꯥꯒ ꯕꯖꯥꯔ ꯆꯠꯂꯤꯅꯤ꯫ ꯅꯣꯡ ꯀꯦꯇꯦꯛ ꯀꯦꯇꯦꯛ ꯀꯦꯇꯦꯛꯁꯨ ꯆꯨꯔꯤ꯫ ꯉꯁꯤꯗꯤ ꯅꯣꯡ, ꯉꯔꯥꯡ ꯅꯨꯡꯗꯥꯡ, ꯅꯨꯡꯊꯤꯟꯗꯒꯤ ꯅꯣꯡ ꯆꯨꯔꯛꯄꯅꯦꯕ꯫ ꯑꯗꯨꯅ ꯅꯣꯡ ꯆꯨꯔꯁꯨ ꯁꯨꯝ ꯁꯥꯏ꯫ ꯍꯧꯖꯤꯛ ꯊꯦꯡꯉꯁꯨ ꯁꯨꯝ ꯃꯝꯂꯤ ꯃꯝꯂꯤ ꯇꯧ ꯑꯗꯨꯝ ꯂꯩꯔꯦ꯫ ꯉꯁꯤꯗꯤ ꯅꯣꯡꯃꯥꯏꯖꯤꯡ ꯕꯖꯥꯔꯅꯤꯅ ꯆꯥꯎꯔꯦ꯫ ꯄꯣꯠꯀ ꯄꯨꯊꯣꯛꯇ꯭ꯔꯤꯗ, ꯊꯦꯡꯉꯦ ꯅꯣꯡ ꯆꯨꯈꯤꯕꯅꯤꯅꯀꯣ꯫ ꯊꯔꯣ ꯂꯩ ꯌꯦꯡꯉꯨ, ꯀꯌꯥꯝ ꯌꯥꯝ ꯌꯣꯜꯂꯤꯅꯣ ꯌꯦꯡꯉꯨꯅꯦ꯫ ꯊꯔꯣ, ꯑꯗꯨꯒ ꯑꯩ ꯍꯪꯒꯦ ꯀꯩꯀꯩ, ꯑꯗꯨꯒ ꯑꯍꯥꯟꯕꯗ ꯉꯥꯁꯦ ꯃꯥ ꯂꯩꯇ꯭ꯔꯕꯅꯤꯅ ꯃꯆꯥ ꯑꯃꯈꯛ ꯂꯧꯔꯅꯤ꯫ ꯑꯩꯁꯨ ꯌꯥꯝ ꯑꯆꯧꯕꯗꯤ ꯂꯧꯔꯔꯣꯏ, ꯀꯦꯖꯤꯃꯨꯛ ꯆꯟꯕ ꯑꯃ꯫ ꯑꯗꯨꯒ ꯀꯥꯡꯁꯣꯏꯒꯤꯇ ꯆꯥꯕꯒꯤꯇꯅ ꯂꯧꯕꯅꯦꯅ ꯉꯥ ꯊꯣꯡꯕꯗꯤ ꯆꯥꯅꯤꯡꯗꯦꯕ꯫ ꯑꯗꯨꯒ ꯉꯁꯤꯒꯤ ꯑꯩꯒꯤ ꯕꯖꯥꯔ ꯈꯣꯔꯣꯁꯇ ꯂꯩꯔꯦ꯫ ꯊꯥꯡ ꯂꯥꯛꯄꯗꯕ ꯈꯨꯠꯀꯁꯦ ꯅꯥꯏꯌꯦ꯫ ꯑꯗꯨꯒ ꯌꯦꯔꯨꯝꯁꯦ ꯍꯟꯗꯛ ꯉꯁꯤꯗꯤ ꯌꯥꯝ ꯍꯣꯡꯉꯝꯃꯦ꯫ ꯅꯍꯥꯟꯗꯤ 210ꯃꯨꯛ ꯄꯤꯔꯝꯕꯅꯤ, ꯉꯁꯤꯗꯤ 165꯫ ꯄ꯭ꯂꯥꯁꯇꯤꯛ ꯃꯌꯥꯝꯁꯦ ꯌꯦꯡꯉꯨ, ꯄ꯭ꯂꯥꯁꯇꯤꯛ ꯃꯌꯥꯝꯁꯦ ꯀꯥꯟꯅꯗꯕꯁꯨ ꯅꯠꯇꯦ, ꯑꯩꯒꯤ ꯐꯠꯇꯕꯨꯗꯤ ꯌꯥꯝ ꯍꯥꯞꯆꯤꯟꯕꯒꯤꯀꯣ꯫ ꯐꯖꯅ ꯅꯝꯁꯤꯟꯅ ꯊꯝꯈꯤꯒꯦ ꯁꯤꯁꯦ꯫ ꯑꯗꯨꯒ ꯌꯦꯔꯨꯝꯁꯦ ꯍꯟꯗꯛ ꯉꯁꯤꯗꯤ ꯍꯣꯡꯉꯝꯃꯤꯁꯦ ꯀꯩꯅꯣ? ꯅꯣꯡꯒ ꯆꯨꯕꯁꯤꯗ 175 ꯄꯤ꯫ ꯑꯗꯨꯒ ꯉꯥꯁꯦ ꯌꯦꯡꯉꯨꯅꯦ, ꯃꯔꯨꯝꯒꯤ ꯃꯔꯨꯝ ꯅꯠꯇ ꯂꯣꯏꯔꯦ꯫ ꯁꯤꯖꯟꯅꯤꯅ ꯌꯥꯔꯣꯏꯕ ꯉꯥ ꯃꯔꯨꯝ꯫ ꯑꯗꯨꯒ ꯉꯁꯤ ꯕꯖꯥꯔꯗꯒꯤ ꯉꯥꯃꯨꯛꯀ ꯑꯉꯥꯡꯒꯤ ꯑꯝꯇ ꯂꯩꯕꯤꯔꯛꯇ꯭ꯔꯦ, ꯑꯗꯨꯅ ꯉꯥꯃꯨꯛ ꯀꯥꯏ ꯍꯥꯟꯅꯗꯤ ꯍꯥꯏꯅꯕꯅꯦꯕ꯫ ꯑꯗ ꯉꯥ, ꯃꯣꯏꯅꯤꯒꯤ ꯂꯦꯁ ꯀꯨꯔꯀꯨꯔꯦ ꯀꯩꯀꯩꯗꯨꯒꯨꯝꯕ ꯑꯆꯥꯄꯣꯠ ꯑꯝꯇ ꯂꯩꯔꯛꯇꯦ꯫ ꯄꯔꯨꯅ ꯂꯥꯛꯄꯒ ꯕꯦꯒ ꯍꯜꯂꯦ, ꯑꯗꯨ ꯀꯔꯤꯝ ꯌꯥꯎꯔꯛꯇ꯭ꯔꯦ꯫ ꯑꯗꯨꯏꯁꯨ ꯑꯩꯅ ꯊꯕꯤꯁꯦ ꯀꯣ ꯄꯤꯖꯒꯦ ꯇꯧꯕꯁꯤ, ꯑꯍꯥꯎꯕꯁꯦ ꯆꯥꯎ ꯍꯥꯏꯅ꯫ ꯕꯖꯥꯔ ꯆꯠꯂꯨꯕꯒꯤ ꯉꯥꯃꯣꯛ꯫ ꯀꯨꯔꯀꯨꯔꯤꯅ ꯐꯕ꯭ꯔꯣ, ꯑꯗꯨꯅ ꯐꯕ꯭ꯔꯣ? ꯂꯦꯁꯅ ꯐꯩ꯫ ꯑꯗꯨꯅ ꯐꯠꯇ꯭ꯔꯣ, ꯑꯗꯨꯅ ꯐꯠꯇ꯭ꯔꯣ? ꯇꯤꯚꯤꯗ ꯉꯥꯎ ꯌꯦꯡꯉꯨ ꯅꯣꯡꯉꯥꯜꯂꯛꯄꯗꯒꯤ꯫ ꯈꯥꯕ꯭ꯔꯥ? ꯑꯁ, ꯈꯨꯠꯁꯥ ꯂꯛꯁꯥ ꯑꯃꯅꯤ꯫ ꯅꯣꯡ ꯆꯨꯏ ꯍꯥꯏꯔꯁꯨ ꯑꯗꯨꯝ ꯁꯥꯏ꯫ ꯑꯥꯏꯁ ꯀ꯭ꯔꯤꯝꯅꯤꯗꯣ, ꯀꯨꯔꯀꯨꯔꯤ ꯂꯦꯁꯅꯤꯗꯣ, ꯈꯪꯕ꯭ꯔꯥ? ꯑꯦꯛ ꯑꯦꯛ ꯑꯃꯃꯝ ꯆꯥꯈꯤꯗꯨꯅ ꯑꯥꯏꯁ ꯀ꯭ꯔꯤꯝ, ꯍꯧꯖꯤꯛꯅ ꯑꯗꯨꯗꯨꯅ ꯍꯧꯖꯤꯛ ꯂꯦꯁ, ꯀꯨꯔꯀꯨꯔꯤ꯫ ꯕꯥꯕꯨꯒꯤ ꯑꯥꯏꯁ ꯀ꯭ꯔꯤꯝ ꯆꯥ ꯂꯣꯏꯔꯦ꯫ ꯗꯨꯅꯤꯗꯣ ꯑꯥꯏꯁ ꯀ꯭ꯔꯤꯝ, ꯑꯥꯏꯁ ꯀ꯭ꯔꯤꯝ, ꯌꯦ꯫ ꯁꯤ ꯊꯨꯝ ꯌꯥꯝ ꯌꯥꯝꯃꯟꯈ꯭ꯔꯕ ꯀꯩꯅꯣꯝꯅꯤ꯫ ꯑꯗꯨꯅ ꯂꯦꯁ, ꯑꯗꯨ ꯀꯨꯔꯀꯨꯔꯤ ꯕꯥꯕꯨ꯫ ꯑꯗꯨ ꯅꯪꯒꯤ ꯑꯥꯏꯁ ꯀ꯭ꯔꯤꯝ ꯂꯣꯏꯈ꯭ꯔꯕꯣ? ꯂꯣꯏꯈ꯭ꯔꯦ? ꯂꯦꯁ ꯆꯥꯔꯣ, ꯂꯦꯁ ꯆꯥꯔꯣ꯫ ꯋꯥꯕꯒꯤ ꯉꯥꯏꯍꯥꯛ ꯐꯝꯃꯨꯕꯗ ꯃꯇꯝꯁꯦ ꯑꯥ ꯌꯧꯈ꯭ꯔꯦ꯫ ꯊꯣꯡꯗꯣꯛꯅꯕ ꯇꯧꯔꯒꯦ ꯑꯩꯒꯤꯁꯦ꯫ ꯉꯥꯗꯤ ꯊꯣꯡꯉꯔꯣꯏꯗ꯫ ꯉꯁꯤ ꯑꯩꯒꯤ ꯍꯪꯒꯥꯝꯁꯦ ꯃꯅꯥꯁꯦ ꯂꯩꯕꯥꯛ ꯉꯥꯛꯇꯅꯤ꯫ ꯁꯦꯡ ꯁꯦꯡ ꯆꯥꯝꯗꯗꯤ ꯌꯥꯔꯔꯣꯏ꯫ ꯁꯦꯡꯅ ꯆꯥꯝꯊꯣꯛꯑꯦ, ꯑꯗꯨꯒ ꯀꯥꯡꯁꯣꯏ ꯊꯣꯡꯗꯣꯛꯑꯒꯦ꯫ ꯉꯥꯁꯦ ꯇꯥꯎꯊꯣꯛꯑꯅꯤ꯫ ꯑꯩꯒꯤ ꯉꯁꯤꯒꯤ ꯀꯥꯡꯁꯣꯏ ꯌꯦꯡꯉꯨ ꯃꯌꯥꯝ, ꯍꯥꯎꯒꯗ꯭ꯔꯥ ꯑꯩꯒꯤ ꯀꯥꯡꯁꯣꯏꯁꯦ ꯈꯪꯗꯦꯕꯣ, ꯆꯥꯔꯒ ꯈꯪꯕ ꯍꯥꯏꯅꯤꯀꯣ꯫ ꯑꯗꯨꯒ ꯀꯣꯂꯤ ꯍꯋꯥꯏꯒꯗꯤ ꯍꯥꯞꯆꯤꯜꯂꯤꯅꯦ ꯑꯩꯅ ꯉꯔꯥꯡꯗꯒꯤ ꯇꯤꯡꯉꯝꯕ ꯔꯥꯖꯃꯥꯁꯦ꯫ ꯉꯥ ꯑꯅꯤꯈꯛ ꯇꯧꯔꯒ ꯊꯣꯡꯖꯤꯜꯂꯦ, ꯃꯅꯝꯒꯗꯤ ꯅꯨꯡꯁꯤꯔꯤ ꯄꯣꯠꯅꯤ꯫ ꯁꯤꯅ ꯉꯥ ꯊꯥꯎ꯫ ꯑꯅꯤꯁꯦ ꯏꯗꯣꯝꯆꯥꯍꯣꯏꯒꯤ ꯆꯤꯛꯀꯟ ꯊꯣꯡꯕ ꯄꯤꯔꯛꯄꯗꯒꯤꯕ ꯂꯩ ꯉꯝꯗ꯭ꯔꯦ꯫ ꯃꯣꯏ ꯀꯥꯡꯁꯣꯏꯒ ꯆꯥꯔꯔꯣꯏ, ꯑꯩ ꯈꯪꯉꯦ꯫ ꯑꯩꯈꯣꯏ ꯁꯅꯨꯒꯁꯦ ꯆꯤꯛꯀꯟ ꯊꯣꯡꯕ ꯎꯔꯗꯤ ꯋꯥ ꯉꯥꯎꯈ꯭ꯔꯅꯤ꯫ ꯑꯗꯣ ꯆꯤꯛꯀꯟ ꯊꯣꯡꯕꯗꯣ ꯑꯗꯨ ꯄ꯭ꯂꯦꯠꯇ ꯍꯩꯖꯤꯜꯂꯣ꯫ ꯑꯗꯨꯒ ꯑꯗꯨꯒꯤ ꯀꯣꯟꯗꯨꯗ ꯕꯣꯕꯣꯏꯁꯨ ꯀꯥꯡꯁꯣꯏ ꯈꯔ ꯄꯤꯒꯅꯤ꯫ ꯑꯗꯨ ꯆꯤꯛꯀꯟ ꯊꯣꯡꯕꯗ ꯉꯥꯎꯖꯈꯤꯗ꯭ꯔꯣ? ꯕꯥꯕꯨ, ꯅꯪ ꯀꯩ ꯆꯥꯅꯤ? ꯁꯤ ꯆꯥꯅꯤ? ꯑꯁ, ꯃꯔꯝ ꯃꯣꯛꯏꯗ꯫ ꯗꯗꯥꯗꯤ ꯁꯤ ꯎꯕꯗ ꯁꯤꯒꯁꯦ ꯀꯔꯤꯝ ꯌꯦꯡꯕꯤꯔꯔꯣꯏꯗꯕꯅꯤ꯫ ꯂꯥꯞꯅ ꯂꯩꯔꯁꯨ ꯁꯤꯅ ꯑꯩꯈꯣꯏꯒꯤ ꯄꯄꯥꯒꯤ꯫ ꯍꯥꯎꯒꯗ꯭ꯔꯥ ꯍꯥꯎꯔꯣꯏꯗ꯭ꯔꯥ ꯈꯪꯗꯦ꯫ ꯑꯩꯅ ꯍꯪꯒꯥꯝꯁꯦ ꯑꯍꯥꯟꯕꯗꯤ ꯉꯧꯊꯣꯛꯄꯅꯤ꯫ ꯁꯤꯒ ꯃꯍꯤꯒ ꯂꯣꯏ ꯆꯦꯟꯊꯔꯦ꯫ ꯑꯩꯈꯣꯏꯒꯤ ꯉꯁꯤꯒꯤ ꯃꯊꯦꯜꯁꯦ ꯁꯤꯅꯤ꯫ ꯑꯣꯏꯃꯥ, ꯑꯣꯟꯊꯔꯦ ꯉꯁꯤ ꯑꯩꯈꯣꯏꯒꯤ ꯃꯊꯦꯜꯁꯦ꯫ ꯃꯁꯛꯁꯦ꯫ ꯁꯤꯗ ꯑꯃꯨꯛ ꯍꯥꯞꯄꯛꯎꯔꯣ ꯁꯦ? ꯁꯤ ꯆꯥꯒꯗ꯭ꯔꯥ, ꯄꯔꯨ? ꯁꯤ ꯆꯥꯒꯗ꯭ꯔꯥ? ꯄꯔꯨꯗꯤ ꯀꯥꯡꯁꯣꯏ ꯄꯥꯝꯕꯅꯤꯅ꯫ ꯑꯩꯈꯣꯏ ꯁꯣꯝꯗꯗꯤ ꯀꯥꯡꯁꯣꯏ ꯆꯥꯔꯔꯣꯏ, ꯑꯩ ꯌꯦꯡꯉꯔꯣꯏ ꯍꯥꯏꯈ꯭ꯔꯦ꯫ ꯆꯦꯟ ꯍꯥꯏꯔ? ꯆꯦꯟ ꯍꯥꯏꯔ? ꯆꯥꯔꯣꯏ ꯍꯥꯏ꯫ ꯁꯤ ꯄꯤꯔꯛꯑꯣ ꯍꯥꯏꯔꯣ? ꯕꯥꯕꯨ, ꯁꯤ ꯄꯤꯔꯛꯎꯔꯥ? ꯑꯩ ꯁꯣꯝꯗ ꯁꯝꯅꯔꯛꯑꯅꯤ꯫ ꯆꯥꯔꯣ꯫ ꯊꯦꯡꯕꯅ ꯂꯣꯏꯔꯦ ꯑꯩꯈꯣꯏ ꯉꯁꯤ ꯆꯥꯛ ꯍꯦꯟꯖꯥꯡꯁꯦ꯫ ꯑꯁꯤ ꯃꯁꯛ ꯌꯥꯝ ꯐꯖꯩ꯫ ꯆꯥꯛ ꯇꯣꯛ ꯂꯣꯏꯔꯕꯅꯤꯅ ꯎꯝꯅꯤꯡꯉꯦ꯫ ꯂꯩꯇ꯭ꯔꯗꯤ ꯑꯗꯨꯝ ꯂꯩꯇ꯭ꯔꯦꯀꯣ ꯀ꯭ꯋꯥꯁꯦ꯫ ꯑꯗꯨꯒ ꯑꯗꯨꯝ ꯂꯩꯔꯗꯤ ꯆꯥꯅꯤꯡꯉꯦ꯫ ꯅꯍꯥꯟ ꯏꯅꯦꯕꯣꯛꯅ ꯈꯔ ꯄꯨꯕꯤꯔꯛꯄꯅꯦꯕ꯫ ꯑꯗꯨꯝ ꯆꯥꯛ ꯇꯣꯛ ꯂꯣꯏꯔꯒ ꯄꯥꯟꯅꯒ ꯌꯥꯎꯔꯗꯤ ꯀꯣꯛ ꯉꯥꯎꯔꯦ꯫ ꯑꯗꯨꯝ ꯀ꯭ꯋꯥꯁꯤꯗ ꯎꯝꯕꯒꯤꯅꯦ ꯑꯃꯈꯛ ꯃꯆꯦꯠ ꯑꯃꯈꯛ꯫ ꯑꯣ, ꯀ꯭ꯋꯥꯁꯦ ꯆꯥꯗ꯭ꯔꯤꯉꯩꯗ ꯁꯤꯒꯤ ꯉꯔꯥꯡꯁꯦ ꯑꯩꯁꯦ ꯑꯩꯈꯣꯏꯒꯤ ꯗꯤꯄꯥꯔꯠꯃꯦꯟꯒꯤ ꯑꯣꯏꯅ ꯗꯥꯛꯇꯔ ꯂꯥꯛꯄꯀꯣ, ꯑꯗ ꯏꯟꯗꯣꯝꯆꯥꯗ ꯗꯥꯛꯇꯔ ꯆꯧꯁꯤꯔꯥ ꯍꯥꯏꯅ ꯍꯥꯏꯕꯗꯨꯗ ꯑꯩꯅ ꯑꯗꯨꯝ ꯑꯩꯁꯨ ꯆꯠꯄ, ꯃꯤꯠ ꯌꯦꯡꯍꯟꯒꯦ ꯍꯥꯏꯅ ꯆꯠꯄꯅꯦꯕ꯫ ꯑꯗꯨꯒ ꯃꯤꯠꯀꯤꯗꯤ ꯂꯥꯛꯑꯝꯗ꯭ꯔꯦ꯫ ꯑꯗꯨꯒ ꯑꯗꯨꯝ ꯃꯣꯏ BPꯒ ꯁꯨꯒꯔꯒ ꯆꯦꯛ ꯇꯧꯕꯅꯦꯕ꯫ ꯑꯩꯒꯤ BPꯁꯦ ꯌꯥꯝ ꯂꯣ ꯑꯣꯏꯔꯦꯅ꯫ ꯑꯗꯣ ꯁꯤꯅ ꯆꯥꯛ ꯆꯥꯅꯕꯒꯤ ꯁꯤꯅ ꯆꯥꯛ ꯆꯥꯅꯕ ꯍꯤꯗꯥꯛꯅꯦ ꯍꯥꯏꯁꯤꯅꯤ꯫ ꯌꯥꯝ ꯆꯥꯎꯋꯦꯅ ꯅꯠꯇ꯭ꯔꯗꯤ BP ꯂꯣ ꯑꯣꯏꯊꯈꯤꯅꯦꯅ꯫ ꯑꯗꯨꯒ BPꯒꯤꯒꯗꯤ ꯄꯤꯔꯛꯇꯦꯗ꯫ ꯑꯗꯨꯒ ꯁꯤꯅ ꯀꯦꯜꯁꯤꯌꯝ ꯈ꯭ꯋꯥꯡ ꯅꯥꯕ꯭ꯔꯥ ꯍꯪꯉꯛꯑꯦꯕꯀꯣ꯫ ꯑꯗꯣ ꯑꯩꯁ, ꯑꯩ ꯈꯨꯖꯤꯟꯁꯦ ꯃꯣꯠꯄꯅ ꯂꯣꯏꯔꯝꯃꯦ꯫ ꯀꯦꯜꯁꯤꯌꯝ ꯆꯥꯎ ꯍꯥꯏꯅ ꯍꯥꯏꯌꯦꯕ꯫ ꯑꯗꯣ ꯈ꯭ꯋꯥꯡ ꯅꯥꯕ꯭ꯔꯥ ꯍꯪꯕꯗꯣ ꯑꯩꯅ ꯈꯔ ꯈꯔ ꯅꯥꯏ ꯍꯥꯏꯔꯨꯔꯦ꯫ ꯑꯗꯨꯗ ꯀꯦꯜꯁꯤꯌꯝ ꯄꯤꯔꯛꯄꯅꯤꯁꯦ, ꯀꯦꯜꯁꯤꯌꯝ ꯒꯨꯂꯤꯅꯦꯅ꯫ ꯑꯗꯣ ꯉꯔꯥꯡ ꯅꯨꯡꯗꯥꯡꯁꯦ ꯆꯥꯒꯦ ꯇꯧꯕ, ꯆꯥꯁꯤꯔ ꯆꯥꯔꯣꯏꯁꯤꯔ ꯑꯩꯅ ꯀꯤꯅ ꯂꯩꯕꯩꯅꯦ ꯑꯗꯨꯝꯀꯣ꯫ ꯑꯗꯨ ꯈ꯭ꯋꯥꯡ ꯅꯥꯕꯅꯤꯅ ꯑꯃ ꯆꯥꯁꯟꯕ ꯀꯩꯁꯨꯝ ꯀꯥꯏꯗꯕ꯭ꯔꯥ ꯈꯟꯕ꯫ ꯑꯗꯣ ꯉꯔꯥꯡꯁꯨ ꯆꯥꯕ ꯀꯥꯎꯔꯦ, ꯉꯁꯤ ꯑꯃꯨꯛ ꯆꯥꯁꯟꯁꯤꯔ ꯀꯩꯅꯣ, ꯀ꯭ꯋꯥ ꯆꯥꯗ꯭ꯔꯤꯉꯩꯗ꯫ ꯑꯗꯨꯒ ꯉꯥꯏꯍꯥꯛ ꯄꯣꯊꯥꯔꯒ ꯃꯌꯥꯝ ꯑꯩꯁꯦ ꯃꯊꯛ ꯀꯥꯔꯛꯏꯅꯦ꯫ ꯏꯗꯣꯝꯆꯥ ꯉꯁꯥꯏ ꯕꯖꯥꯔ ꯆꯠ ꯃꯇꯝꯗ ꯏꯗꯣꯝꯆꯥꯁꯨ ꯌꯦꯅꯝ ꯈꯔ ꯏꯗꯣꯝꯆꯥꯒꯤ ꯑꯣꯏꯅ ꯈꯔ ꯊꯥꯒꯦ ꯍꯥꯏꯅ ꯑꯩ ꯁꯤꯁꯦ ꯐꯨꯛꯇꯣꯠꯂꯒꯦ ꯍꯥꯏꯅ ꯀꯨꯏꯔꯕꯅꯤ ꯈꯟꯅ ꯂꯩꯕ, ꯅꯨꯡꯁꯥ ꯁꯥꯕꯗꯨꯗ ꯐꯨꯛꯑ ꯊꯥꯗ꯭ꯔꯤ꯫ ꯑꯗꯣ ꯏꯗꯣꯝꯆꯥ ꯊꯥꯅꯤ ꯍꯥꯏꯗꯣ ꯑꯩꯅ ꯐꯨꯛꯀꯦ ꯇꯧꯕ ꯍꯧꯖꯤꯛꯁꯤꯁꯦ꯫ ꯏꯗꯣꯝꯆꯥꯒꯤꯅ ꯁꯤꯗ ꯂꯩꯔꯦ꯫ ꯌꯥꯝ ꯆꯥꯎꯕ ꯀꯩꯅꯣꯗꯤ ꯅꯠꯇꯦ, ꯂꯩꯕꯥꯛ ꯋꯥꯕꯅꯤꯅꯀꯣ, ꯂꯩꯕꯥꯛꯁꯤꯅꯦꯕ ꯌꯥꯝ ꯋꯥꯏꯁꯦ꯫ ꯑꯁꯤꯒꯤ ꯅꯍꯥꯟ ꯀꯨꯏꯔꯕꯅꯤ ꯃꯃꯥꯡꯗ ꯂꯩꯈꯤꯕ ꯄ꯭ꯂꯥꯁꯇꯤꯛ ꯑꯅꯤꯈꯛꯁꯦ ꯂꯩꯕꯥꯛ ꯍꯥꯞꯈ꯭ꯔꯦ ꯏꯗꯣꯝꯆꯥ꯫ ꯑꯗꯨꯒ ꯐꯨꯛꯄ ꯍꯧꯔꯒꯦ꯫ ꯑꯩꯅ ꯀꯩꯅꯣ ꯇꯧꯖꯗꯕꯩꯅꯦ, ꯊꯧ ꯁꯥꯖꯗꯕꯩꯅꯦ꯫ ꯃꯔꯥꯁꯦ ꯀꯛꯊꯠꯂꯒ, ꯃꯔꯥꯁꯦ ꯌꯥꯝꯃꯟꯈ꯭ꯔꯦꯕ꯫ ꯃꯔꯥ ꯌꯥꯝꯃꯗꯤꯅꯦ, ꯆꯥꯎꯊꯣꯛꯄ ꯌꯥꯗꯕꯅꯦ꯫ ꯑꯩꯈꯣꯏ ꯌꯦꯅꯝ ꯊꯥꯗꯣꯔꯦ ꯍꯧꯖꯤꯛ꯫ ꯑꯁ, ꯈꯪꯕ꯭ꯔꯥ ꯑꯩꯗꯨꯅ ꯑꯩ ꯚꯤꯗꯤꯑꯣ ꯇꯧꯋꯦ ꯍꯥꯏꯅ? ꯌꯦꯅꯝꯁꯤ ꯉꯝꯂꯤꯈꯩ ꯊꯥꯔꯒ ꯂꯣꯏꯔꯦ꯫ ꯑꯁꯤꯅ ꯌꯦꯡꯉꯣ, ꯍꯥꯟꯅ ꯊꯥꯒꯤꯁꯦ꯫ ꯀꯩꯅꯣ ꯍꯥꯏꯗꯤ ꯑꯗꯨꯁꯨ ꯌꯥꯝ ꯆꯥꯎꯗꯕꯅꯤꯅꯀꯣ꯫ ꯌꯥꯔꯕꯣ? ꯍꯥ? ꯀꯩꯗꯧꯔꯣꯏ ꯍꯥꯏꯕ? ꯀꯨꯏꯗꯤ ꯀꯨꯏꯔꯣꯏ ꯍꯥꯏꯕ, ꯀꯜꯂꯣꯏ ꯍꯥꯏꯕ꯫ ꯄꯣꯠꯁꯦ ꯄꯠ ꯄꯠ ꯇꯠꯀꯗꯕ ꯄꯣꯠꯇꯥꯅꯦꯕ꯫ ꯁꯤ ꯈꯔ ꯆꯥꯎꯔ ꯃꯥꯜꯂꯦ꯫ ꯃꯔꯨꯗꯨꯔꯣ? ꯅꯪꯒꯤ ꯑꯁꯣꯝ ꯈꯨꯊꯥꯁꯤꯅ ꯑꯩꯅ ꯄꯥꯝꯕꯁꯦ꯫ ꯁꯤꯃ ꯊꯥ ꯂꯣꯏꯔꯦ꯫ ꯁꯤꯃ ꯑꯃꯨꯛ ꯐꯨꯛꯂꯛꯈꯤꯒꯦ ꯈꯔꯒ꯫ ꯌꯥꯝꯅ ꯀꯨꯡꯁꯤꯟꯅꯁꯨ ꯇꯥꯔꯣꯏꯁꯦꯗꯀꯣ꯫ ꯆꯥꯎꯊꯣꯔꯛꯄꯗ, ꯌꯥꯔꯦꯅꯦ, ꯁꯦ꯫ ꯃꯈꯣꯡ ꯍꯟꯕꯗꯅꯦ, ꯈꯔ ꯂꯟꯕꯁꯤꯅ ꯁꯤ ꯆꯞ ꯅꯨꯡꯉꯥꯏꯕꯅꯦꯕ꯫ ꯆꯥꯔꯕꯣ? ꯏꯁꯤꯡ ꯌꯥꯝꯃꯕꯅꯤꯅ ꯐꯣꯔ ꯐꯣꯔ ꯂꯥꯎꯔꯦ ꯏꯄꯥꯛꯁꯦ꯫ ꯌꯦꯡꯉꯦ ꯃꯥꯏ ꯚꯤꯗꯤꯑꯣꯗꯨ ꯑꯩ꯫ ꯃꯥꯒꯤ ꯊꯣꯡꯕꯒꯗꯧꯕꯗꯨꯅꯦ ꯑꯩꯈꯣꯏꯅ ꯌꯥꯝ ꯄꯥꯝꯖꯔꯤꯁꯤ ꯍꯥꯏꯔꯤ꯫ ꯌꯦꯡꯉꯨ, ꯌꯦꯡꯉꯨ, ꯅꯨꯡꯉꯥꯏ ꯅꯨꯡꯉꯥꯏꯕ ꯌꯥꯝ ꯌꯥꯎꯕꯅꯦ꯫ ꯏꯂꯝꯆꯥꯒꯤ ꯑꯅꯤꯁꯦ ꯊꯥ ꯂꯣꯏꯈ꯭ꯔꯦ꯫ ꯌꯥꯝꯅ ꯆꯥꯎꯕꯗꯤ ꯅꯠꯇꯦꯗ꯫ ꯑꯩ ꯊꯥꯡꯗꯣꯛ ꯊꯥꯡꯖꯤꯟꯗꯤ ꯅꯨꯡꯉꯥꯏꯗ꯭ꯔꯣꯕꯅꯤ, ꯁꯥꯔꯦ ꯃꯅꯨꯡꯗ ꯄꯨꯁꯟꯕ꯫ ꯏꯂꯝꯆꯥꯒꯤ ꯊꯥꯕ ꯂꯣꯏꯔꯦ, ꯑꯗꯨꯒ ꯑꯩꯁꯨ ꯂꯣꯏ ꯐꯨꯛꯇꯣꯛꯑꯒꯦ, ꯑꯗꯨꯒ ꯑꯩꯒꯤꯁꯤꯁꯨ ꯊꯥꯗꯣꯛꯅꯕ ꯇꯧꯔꯒꯦ ꯑꯃꯨꯛ꯫ ꯑꯩꯒꯤꯁꯦ ꯂꯣꯏ ꯐꯨꯛꯇꯣꯛꯑꯅꯤ, ꯑꯗꯨꯒ ꯑꯩꯒꯤ ꯑꯃꯨꯛ ꯊꯥꯔꯅꯤ ꯐꯖꯅ꯫ ꯏꯗꯣꯝꯆꯥ ꯀꯌꯥ ꯊꯨꯏ, ꯏꯗꯣꯝꯆꯥ ꯊꯕꯛ ꯌꯥꯝ ꯊꯨꯒ꯭ꯔꯖꯥꯠꯅꯤ꯫ ꯋꯥꯀꯤꯡ ꯆꯠꯈ꯭ꯔꯦ ꯏꯗꯣꯝꯆꯥ, ꯆꯦꯅꯝ ꯊꯥ ꯂꯣꯏꯔꯝꯃꯦ꯫ ꯋꯥꯀꯤꯡ ꯆꯠꯈ꯭ꯔꯦ, ꯑꯗꯨꯒ ꯁꯤꯅ ꯑꯩꯁꯨ ꯂꯣꯏ ꯐꯨꯛꯇꯣꯛꯑꯒꯦ, ꯑꯗꯨꯒ ꯕꯦꯝꯕꯦꯝꯗ ꯈꯔ ꯄꯤꯈ꯭ꯔꯅꯤ꯫ ꯁꯨꯃꯥꯏꯅ ꯃꯅꯥꯁꯦ ꯇꯠ ꯇꯠꯄꯁꯨ ꯌꯥꯎꯔꯦ꯫ ꯄꯥꯝꯃꯨꯗ꯭ꯔꯦ, ꯌꯦꯅꯝ ꯌꯥꯝꯃꯟꯗꯅꯀꯣ꯫ ꯆꯔꯥ ꯄꯥꯝꯕ ꯌꯥꯎꯔꯗꯤ ꯃꯌꯥꯝ ꯑꯩꯈꯣꯏꯒꯤ ꯁꯤꯗ ꯑꯅꯛꯄꯗ ꯂꯩꯕ ꯃꯩꯇꯩꯁꯤꯡ, ꯆꯔꯥ ꯄꯥꯝꯃꯒꯗꯤ ꯂꯧꯕ ꯌꯥꯅꯤ꯫ ꯃꯔꯥꯅꯤ ꯌꯦꯡꯉꯨꯅꯦ꯫ ꯃꯔꯥꯁꯤꯡꯁꯦ ꯂꯩꯍꯧꯔꯦ꯫ ꯂꯣꯏꯅ ꯍꯦꯛ ꯐꯨꯛꯇꯣꯛꯑꯕ ꯑꯩꯁꯨ ꯁꯤꯗ ꯊꯥꯗꯣꯛꯑꯅꯤ꯫ ꯁꯤꯁꯦ ꯁꯟꯙꯥ ꯇꯥꯔꯦꯗ꯫ ꯃꯝꯃꯦ, ꯁꯟꯙꯥ ꯇꯥꯔꯦ꯫ ꯑꯗꯨꯅ ꯍꯌꯦꯡ ꯊꯥꯔꯅꯤ ꯑꯩꯁꯦ꯫ ꯑꯁꯤꯁꯨ ꯍꯩꯗꯣꯛꯑꯒ ꯐꯖꯅ ꯑꯃꯨꯛ ꯃꯈꯣꯡꯁꯦ ꯍꯣꯝꯍꯟꯗ꯭ꯔꯗꯤ ꯌꯥꯔꯔꯣꯏ꯫ ꯑꯗꯨ ꯍꯤꯟꯖꯥꯡ ꯃꯀꯨ ꯀꯩꯀꯩ ꯂꯩꯕꯁꯤꯡꯁꯨ ꯃꯈꯥꯗ ꯍꯥꯞꯆꯤꯜꯂꯒ ꯊꯥꯔꯒꯦ꯫ ꯁꯤꯁꯦ ꯉꯁꯤꯒꯤ ꯂꯣꯏꯁꯤꯟꯈ꯭ꯔꯒꯦ꯫ ꯁꯤꯗꯤ ꯁꯨꯃꯥꯏꯅ ꯕꯦꯝꯕꯦꯝꯗ ꯄꯤꯈ꯭ꯔꯅꯤ, ꯑꯗꯨꯒ ꯃꯥ ꯀꯛꯑ ꯀꯛꯑ ꯊꯥꯖꯔꯅꯤ꯫ ꯁꯤꯅ ꯑꯩ ꯈꯔ ꯈꯔ ꯀꯛꯂꯦ꯫ ꯁꯤꯁꯤꯅ ꯍꯌꯦꯡ ꯊꯥꯔꯅꯤ꯫ ꯅꯣꯡ ꯆꯨꯊꯔꯦ ꯌꯦꯡꯉꯨꯅꯦ, ꯅꯣꯡ ꯀꯩꯅꯣ ꯇꯧꯕꯒꯤ꯫ ꯑꯗꯨꯒ ꯁꯤꯁꯤꯅ ꯔꯥꯡ ꯑꯅꯤꯗ ꯈꯥꯏꯗꯣꯛꯀꯦ꯫ ꯁꯤꯁꯦ ꯃꯤ ꯍꯧꯖꯤꯛ ꯂꯧ ꯂꯥꯛꯀꯅꯤ꯫ ꯁꯤ ꯃꯤ ꯂꯧ ꯂꯥꯛꯀꯅꯤ꯫ ꯁꯤꯁꯤꯅ ꯁꯤꯁꯦ ꯌꯥꯝꯗꯣꯏꯅꯤ꯫ ꯁꯤ ꯁꯟꯗꯣꯔꯛꯄꯗ ꯂꯤꯛꯄ ꯃꯥꯜꯂꯁꯨ꯫ ꯁꯤ ꯀꯛꯇ꯭ꯔꯦ, ꯀꯛꯄ ꯉꯝꯗ꯭ꯔꯦ ꯏꯊꯟꯇ꯫ ꯍꯥꯏꯗꯤ ꯃꯤ ꯑꯅꯤ ꯁꯨꯃꯤꯟꯅꯔꯗꯤ ꯁꯠ ꯁꯠ ꯀꯛꯄ ꯊꯨꯏꯌꯦꯕ꯫ ꯌꯥꯗ꯭ꯔꯥ ꯁꯤꯕꯨ ꯑꯃꯒꯤ? ꯑꯃꯅ ꯁꯤꯗ꯫ ꯑꯁ, ꯂꯩꯕꯥꯛ ꯉꯥꯛꯇ ꯉꯥꯏꯔꯦ꯫ ꯑꯁꯤ ꯑꯅꯤꯁꯦ ꯈꯛꯇꯪ꯫ ꯉꯥꯏꯍꯥꯛ ꯂꯩꯔꯒ ꯃꯣꯏ ꯂꯧ ꯂꯥꯛꯑꯒ ꯄꯨꯖꯈ꯭ꯔꯅꯤ꯫ ꯑꯗꯨꯒ ꯁꯤꯅ ꯍꯌꯦꯡ ꯑꯩꯒꯤ ꯂꯦꯟꯕ ꯂꯣꯏꯗ꯭ꯔꯦ꯫ ꯑꯗꯣ ꯃꯌꯥꯝ, ꯉꯁꯤꯒꯤꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯁꯟꯗ꯭ꯌꯥ ꯇꯥꯔꯦ, ꯊꯕꯛ ꯂꯣꯏꯁꯤꯜꯂꯒ ꯙꯨꯞ ꯊꯥꯒꯦ ꯇꯧꯕꯅꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫